ꯑꯩꯈꯣꯏꯒꯤ ꯏꯆꯤꯟ ꯏꯅꯥꯎꯁꯤꯡꯗ ꯋꯥꯐꯝ ꯑꯃꯈꯛꯇꯪꯒ ꯑꯩ ꯊꯝꯖꯒꯦ. ꯃꯌꯥꯝꯅ ꯚꯣꯠ ꯍꯥꯏꯅ ꯇꯧꯕꯗꯨ ꯁꯨꯝ ꯅꯨꯃꯤꯠꯁꯦ ꯍꯧꯖꯤꯜꯂꯛꯇꯅ ꯍꯌꯦꯡ ꯉꯁꯤ ꯑꯍꯤꯡꯁꯤ ꯅꯣꯡꯉꯥꯜꯂꯒꯗꯤ ꯍꯌꯦꯡꯁꯤꯅꯤ ꯊꯥꯗꯅꯗꯣꯏꯁꯤ. ꯑꯗꯨꯅ ꯑꯩꯈꯣꯏꯁꯤ ꯏꯁꯥꯒꯤ ꯀꯟꯁꯇꯤꯇ꯭ꯌꯨꯁꯅꯦꯜ ꯔꯥꯏꯠꯁꯨ ꯃꯥꯡꯍꯟꯅꯤꯡꯗꯕ. ꯑꯗꯨ ꯑꯔꯥꯝꯕꯥꯏ ꯇꯦꯡꯒꯣꯜꯗꯤ ꯂꯥꯟꯃꯤ ꯑꯣꯏꯅ ꯂꯩꯁꯤ, ꯚꯣꯠ ꯌꯥꯎꯒꯨꯝꯁꯤ ꯈꯣꯠꯀꯨꯝꯁꯤꯅ ꯃꯌꯥꯝꯅ ꯍꯥꯏꯅꯗꯅ ꯇꯧꯅ ꯂꯩꯕ. ꯑꯩꯈꯣꯏ ꯑꯗꯨꯒꯤ ꯐꯤꯂꯤꯡꯗꯣ ꯑꯩꯈꯣꯏ ꯆꯞ ꯆꯥꯅ ꯈꯪꯉꯤ. ꯑꯗꯨ ꯔꯦꯁꯄꯦꯛꯁꯨ ꯇꯧꯏ, ꯌꯥꯎꯁꯨ ꯌꯥꯎꯅꯤꯡꯗꯦ ꯁꯦꯡꯅ. ꯑꯗꯨꯕꯨ ꯍꯧꯖꯤꯛ ꯑꯩꯈꯣꯏꯅ ꯁꯤꯆꯨꯋꯦꯁꯟꯅ ꯇꯥꯏꯃꯤꯡꯅ ꯌꯥꯗꯗꯅ ꯈꯨꯠꯂꯥꯏ ꯄꯥꯏꯗꯅ ꯈꯣꯠꯇꯅ ꯇꯧꯗꯅ ꯇꯧꯔꯨꯔꯦ ꯃꯌꯥꯝ ꯑꯃ. ꯑꯗꯨꯅ ꯍꯧꯖꯤꯛ ꯑꯣꯏꯔꯤꯕ ꯆꯤꯐ ꯃꯤꯅꯤꯁꯇꯔ ꯕꯤꯔꯦꯟꯁꯤꯅ ꯃꯥꯅ ꯕꯦꯛ ꯃꯅꯤꯡꯗ ꯈꯖꯤꯛꯇꯪ ꯂꯩꯕꯒꯤ ꯑꯩꯈꯣꯏꯅ ꯁꯤ ꯃꯌꯥꯝꯁꯤ ꯈꯤꯇꯪ ꯇꯧꯕ ꯉꯝꯃꯨꯕꯅꯦ ꯃꯥ ꯌꯥꯅꯕꯒꯤ ꯃꯇꯨꯡ ꯏꯟꯅ. ꯑꯗꯣ ꯀꯔꯤꯒꯨꯝꯕ ꯚꯣꯠꯁꯤ ꯕꯤꯖꯦꯄꯤꯅ ꯀꯥꯗ꯭ꯔꯕ, ꯑꯇꯣꯞꯄꯅ ꯀꯥꯈꯤ ꯇꯥꯔꯒꯗꯤ ꯃꯥꯁꯤ ꯁꯤꯟꯗꯣꯔꯛꯄ ꯌꯥꯕꯒꯤ ꯄꯣꯁꯤꯕꯤꯂꯤꯇꯤ ꯂꯩ. ꯑꯗꯨ ꯃꯥꯕꯨ ꯄꯥꯝꯕ ꯅꯨꯡꯁꯤꯕ ꯅꯨꯡꯁꯤꯗꯕꯅ ꯑꯃꯅ ꯇꯣꯉꯥꯟ ꯊꯝꯃꯒ ꯑꯩꯈꯣꯏꯒꯤ ꯕꯦꯛꯇ ꯈꯤꯇꯪ ꯇꯧꯔꯒ ꯂꯩꯕꯅꯤꯅ, ꯑꯩꯈꯣꯏꯅ ꯀꯨꯁꯤ ꯔꯥꯁꯤ ꯇꯧꯕꯗꯨ ꯌꯥꯍꯜꯂꯤꯕꯅꯤꯅ ꯑꯩꯈꯣꯏꯒꯤ ꯀꯩꯅꯣꯗꯨ ꯈꯤꯇꯪ ꯈꯟꯅꯔꯒ ꯃꯌꯥꯝꯅ ꯄꯥꯝꯕ ꯄꯥꯝꯗꯕ ꯈꯨꯗꯤꯡꯃꯛꯇꯨ ꯂꯣꯏꯅ ꯇꯧꯊꯣꯛꯃꯤꯟꯅꯔꯒ ꯕꯤꯔꯦꯟꯅ ꯑꯩꯈꯣꯏꯁꯤ ꯈꯤꯇꯪ ꯕꯦꯛ ꯇꯧꯔꯤ ꯍꯥꯏꯕ ꯋꯥꯈꯜꯗꯨ ꯈꯤꯇꯪ ꯊꯝꯕꯤꯔꯒ ꯄꯥꯝꯗ꯭ꯔꯒꯁꯨ ꯑꯃ ꯇꯧꯔꯒꯁꯨ ꯑꯗꯨꯝ ꯍꯌꯦꯡꯁꯤ ꯌꯥꯔꯒꯗꯤ ꯕꯤꯖꯦꯄꯤꯁꯤꯗ ꯑꯗꯨꯝ ꯃꯌꯥꯝ ꯅꯝꯈ꯭ꯔꯁꯤ. ꯀꯩꯒꯤꯅꯣ ꯍꯥꯏꯔꯀꯥꯟꯗ ꯍꯧꯖꯤꯛ ꯑꯩꯈꯣꯏ ꯂꯥꯟꯁꯤ ꯌꯥꯝ ꯋꯥꯠꯂꯤ. ꯚꯣꯠ ꯂꯣꯏꯔꯒ ꯂꯥꯟ ꯂꯣꯏꯗꯧ ꯅꯠꯇꯦ, ꯚꯣꯠ ꯂꯣꯏꯔꯒ ꯑꯔꯥꯝꯕꯥꯏ ꯇꯦꯡꯒꯣꯜ ꯂꯣꯏꯁꯤꯟꯈꯤꯗꯧ ꯅꯠꯇꯦ. ꯑꯗꯨꯅ ꯑꯔꯥꯝꯕꯥꯏ ꯇꯦꯡꯒꯣꯜꯗꯤ ꯑꯗꯨꯝ ꯂꯩꯍꯧꯒꯗꯕꯅꯤꯅ, ꯑꯗꯨꯅ ꯃꯁꯤꯗ ꯑꯃꯨꯛ ꯌꯥꯝꯅ ꯀꯤꯔꯨꯕꯩ ꯅꯠꯇꯦ. ꯐꯥꯕ ꯄꯨꯟꯕꯗꯨ ꯀꯤꯗꯦ, ꯀꯩꯝ ꯇꯧꯗꯦ, ꯀꯩꯝꯇ ꯑꯩꯈꯣꯏ ꯈꯟꯗꯦ. ꯁꯤꯔꯁꯨ ꯀꯩꯝꯇ ꯈꯟꯗꯦ. ꯇꯧꯕꯇꯕꯨ ꯃꯔꯝ ꯆꯥꯅ ꯐꯥꯍꯟꯕ, ꯃꯔꯝ ꯆꯥꯅ ꯁꯤꯕꯗꯨꯗꯤ ꯑꯩꯈꯣꯏ ꯗꯔꯀꯥꯔ ꯑꯣꯏꯕꯅꯤꯅ ꯍꯌꯦꯡ ꯂꯥꯟꯁꯤ ꯂꯣꯏꯔꯀꯥꯟꯗ ꯑꯃꯨꯛ ꯀꯔꯤ ꯇꯧꯔꯛꯀꯗꯧꯅꯣ ꯈꯪꯗꯕ ꯑꯀꯤꯕ ꯑꯃ ꯂꯩꯕꯅꯤꯅ ꯆꯤꯐ ꯃꯤꯅꯤꯁꯇꯔꯁꯤꯅ ꯑꯗꯨꯝ ꯕꯤꯖꯦꯄꯤꯅ ꯑꯦꯝꯄꯤꯁꯤ ꯕꯤꯖꯦꯄꯤꯁꯤꯅ ꯀꯥꯔꯛꯑꯒꯗꯤ ꯁꯤꯑꯦꯝꯁꯤ ꯑꯗꯨꯝ ꯁꯤꯜꯂꯣꯏꯗꯕꯤꯗ ꯂꯩꯒꯗꯕꯅꯤꯅ, ꯃꯥꯅ ꯑꯃꯨꯛ ꯕꯦꯛ ꯇꯧꯔ ꯂꯩꯒꯗꯕꯅꯤꯅ ꯈꯨꯗꯣꯡꯊꯤꯕꯗꯨ ꯈꯤꯇꯪꯗꯤ ꯉꯥꯛꯊꯣꯛꯀꯗ꯭ꯔꯥ ꯈꯟꯕ ꯑꯗꯨ ꯈꯛꯀꯤꯅꯤ. ꯑꯗꯨꯅ ꯌꯥꯔꯒꯗꯤ ꯏꯆꯤꯟ ꯏꯅꯥꯎ ꯃꯌꯥꯝꯅ ꯁꯥꯎꯅꯤꯡꯕ ꯅꯨꯡꯉꯥꯏꯇꯕ ꯈꯨꯗꯤꯡꯃꯛ ꯊꯥꯗꯣꯛꯅꯔꯀꯥꯟꯗ ꯑꯩꯈꯣꯏꯅ ꯍꯧꯖꯤꯛ ꯏꯃꯥ ꯂꯩꯕꯥꯛꯀꯤꯗꯃꯛ ꯊꯦꯡꯅꯔꯤꯁꯤꯗ ꯃꯥꯅ ꯈꯖꯤꯛꯇꯪ ꯕꯦꯛ ꯇꯧꯕꯤꯕꯩꯅꯤꯀꯣ ꯑꯩꯈꯣꯏꯅ ꯇꯧꯗꯣꯏꯁꯦꯅ ꯈꯟꯕꯤꯔꯒ ꯑꯗꯨꯃꯥꯏꯅ ꯍꯌꯦꯡ ꯕꯤꯖꯦꯄꯤꯗ ꯂꯣꯏꯅ ꯑꯗꯨꯝ ꯅꯝꯃꯁꯦ ꯍꯥꯏꯕꯁꯤꯗ ꯃꯌꯥꯝ ꯑꯗꯨꯝ ꯋꯥꯔꯧꯅꯕ ꯇꯧꯅꯔꯒꯨꯝꯁꯤꯀꯣ. ꯑꯩꯁꯤ ꯚꯣꯠꯀꯤ ꯋꯥꯐꯝ ꯅꯠꯇꯦ, ꯑꯩꯈꯣꯏꯒꯤ ꯏꯃꯥ ꯂꯩꯕꯥꯛꯀꯤꯗꯃꯛꯇꯅ ꯑꯩꯅ ꯍꯥꯏꯖꯔꯤꯁꯤ. ꯊꯥꯒꯠꯆꯔꯤ.